ꯂꯥꯏꯔꯤꯛꯁꯦ ꯃꯆꯤꯟꯗ ꯁꯣꯜꯂꯤ꯫ ꯀꯌꯥꯗ ꯎꯁꯤꯠꯇ꯭ꯔꯤꯕ ꯃꯤꯅꯣ ꯌꯦꯡꯉꯨꯅꯦ, ꯃꯤꯉꯣꯟꯗꯒ ꯄꯥꯎꯒ ꯆꯦꯜꯂꯗꯅ꯫ ꯑꯗꯨꯕꯨꯗꯤ ꯀꯌꯥꯝ ꯖꯨꯒꯣꯠ ꯆꯥꯗꯣꯏꯅꯣ, ꯁ꯭ꯋꯥꯏꯁꯤꯗ ꯁꯨꯝ ꯂꯩꯁꯟꯗꯅ ꯂꯩꯔꯕꯅꯤꯅ ꯇꯟꯗꯧꯔꯤꯗ ꯑꯣꯏꯕ꯫ ꯃꯥꯂꯦꯝꯅꯁꯨ ꯂꯥꯏꯖꯗꯨ ꯒꯦꯠ ꯃꯌꯥꯗ ꯂꯦꯞꯄꯒ ꯂꯩꯕ ꯎꯔꯦ꯫ ꯂꯥꯏꯖ, ꯂꯥꯏꯖ꯫ ꯀꯩꯅꯣ? ꯑꯦ, ꯌꯥꯝ ꯁꯥꯎꯕ ꯃꯥꯜꯂꯤꯅ, ꯀꯩꯗꯧꯔꯒꯦ? ꯏꯁ, ꯀꯩꯗꯧꯔꯒꯦ ꯀꯥꯏꯅ? ꯅꯪꯒꯤꯗꯣ ꯎꯁꯤꯠꯇ꯭ꯔꯤ ꯅꯠꯇ꯭ꯔꯣ? ꯁ꯭ꯋꯥꯏꯗ ꯁꯨꯝ ꯈꯨꯅꯨꯡ ꯆꯨ ꯂꯩꯔꯕꯅꯤꯅ ꯅꯪꯗꯤ ꯀꯩꯝ ꯈꯪꯉꯝꯃꯔꯣꯏꯅꯦ꯫ ꯅꯄꯨꯟꯁꯤꯗ ꯑꯔꯦꯝꯕꯗ ꯃꯥꯡꯍꯟꯒꯦ ꯈꯟꯒꯅꯨ꯫ ꯅꯪꯕꯨ ꯂꯥꯏꯔꯤꯛꯁꯨ ꯐꯅ ꯌꯥꯝ ꯍꯩꯈꯤꯗꯥꯏꯅꯦ? ꯏꯝꯐꯥꯜꯗ ꯆꯠꯂꯒ ꯀꯩꯀꯩ ꯊꯕꯛꯅꯣ ꯈꯔ ꯇꯧ ꯌꯥꯗ꯭ꯔꯣ? ꯆꯥꯛꯈꯨꯝꯗ ꯑꯣꯏꯔꯁꯨ ꯄꯨꯅꯕ ꯉꯝꯅꯤ꯫ ꯂꯥꯏꯖꯒꯤ ꯑꯀꯟꯕ ꯋꯥꯍꯩꯗꯨꯗ ꯃꯥꯂꯦꯝꯒꯤ ꯊꯃꯣꯏꯗꯤ ꯃꯆꯦꯠ ꯇꯥꯅ ꯀꯥꯏꯔꯦ꯫ ꯂꯥꯏꯖ, ꯀꯩꯅꯣ ꯅꯪꯅ ꯉꯁꯤ ꯉꯥꯡꯉꯤ ꯃꯌꯥꯝꯁꯤꯕꯣ? ꯑꯣꯏ, ꯁꯤꯃꯁꯨ ꯍꯥꯏꯕꯤꯒꯦ ꯇꯥꯖꯧ꯫ ꯑꯩꯗꯤ ꯅꯪꯒꯨꯝꯕ ꯄꯤꯗꯠ ꯄꯥꯗꯠꯄ ꯃꯆꯥ ꯃꯤꯔꯦꯝ ꯅꯠꯇꯦ, ꯈꯪꯕꯤꯔꯦꯀꯣ? ꯅꯪꯒꯨꯝꯕꯅ ꯑꯩꯒꯤ ꯊꯥꯛ ꯂꯥꯝꯕꯁꯨ ꯅꯇꯤꯛ ꯅꯠꯇꯦ꯫ ꯑꯗꯨꯅ ꯅꯁꯥꯒ ꯆꯥꯟꯅꯒꯗꯕ ꯑꯃ ꯊꯤꯌꯣ꯫ ꯃꯇꯨꯡ ꯃꯅꯥꯎ ꯀꯔꯤꯒꯨꯝꯕ ꯃꯤꯉꯣꯟꯗ ꯄꯥꯎꯒ ꯆꯦꯜꯂꯕ ꯑꯩ ꯐꯠꯇꯦ ꯍꯥꯏꯅ꯫ ꯂꯥꯏꯖ, ꯑꯗꯨꯝꯅꯁꯨ ꯂꯥꯟꯅ ꯈꯟꯒꯅꯨ꯫ ꯑꯩꯗꯤ ꯅꯪꯕꯨ ꯊꯃꯣꯏ ꯁꯦꯡꯅ ꯅꯨꯡꯁꯤꯔꯨꯕꯒꯤ ꯍꯥꯏꯖꯕꯅꯦ꯫ ꯍꯣꯏ, ꯑꯩ ꯂꯥꯏꯔꯕ ꯄꯤꯗꯠ ꯄꯥꯗꯠꯄ ꯃꯆꯥꯅꯤ꯫ ꯑꯗꯨꯕꯨ ꯑꯩ ꯉꯁꯤ ꯐꯥꯎꯗ ꯃꯤ ꯑꯃꯗ ꯑꯀꯥꯏꯕ ꯊꯕꯛ ꯇꯧꯔꯨꯗ꯭ꯔꯤ꯫ ꯃꯤꯑꯣꯏꯕ ꯑꯩꯈꯣꯏꯒꯤꯗꯤ ꯃꯤꯉꯣꯟꯗ ꯂꯥꯜꯂꯨꯗꯕꯅ ꯑꯊꯣꯏꯕ ꯒꯨꯟꯅꯤ ꯍꯥꯏꯅꯔꯤꯗꯨꯗꯤ꯫ ꯑꯗꯨꯗꯤ ꯊꯥꯏꯅꯒꯤ ꯋꯥ꯫ ꯍꯧꯖꯤꯛ ꯃꯇꯝꯗꯕꯨ ꯃꯤꯉꯣꯟꯗ ꯂꯥꯟꯗꯕꯅ ꯆꯠꯅꯕ ꯌꯥꯗꯣꯔꯤꯕꯣ? ꯅꯪ ꯑꯩꯒ ꯄꯤꯛꯂꯤꯉꯩꯗꯒꯤ ꯇꯤꯟꯅꯔꯛꯄ ꯃꯔꯨꯞꯅꯤ, ꯊꯤꯅꯁꯨ ꯆꯩꯅꯤꯡꯗꯦ꯫ ꯑꯗꯨꯅ ꯑꯩꯅ ꯋꯥ ꯃꯈꯥ ꯇꯥꯔꯛꯇ꯭ꯔꯤꯉꯩꯗ ꯌꯥꯝ ꯊꯨꯅ ꯆꯠꯍꯧꯔꯣ꯫ ꯑꯩꯈꯣꯏꯔꯣꯝꯗꯅꯦ ꯑꯃꯨꯛ ꯍꯟꯅꯁꯨ ꯂꯥꯛꯀꯅꯨ꯫ ꯀꯔꯤꯒꯨꯝꯕ ꯑꯩꯅ ꯍꯥꯏꯔꯤꯁꯦ ꯎꯁꯤꯠꯇ꯭ꯔꯕ, ꯑꯩꯅ ꯇꯧꯔꯛꯄ ꯊꯕꯛꯇꯅꯦ ꯅꯁꯥꯅ ꯌꯥꯅ ꯂꯧꯒꯗꯕꯅꯦ꯫ ꯃꯥꯂꯦꯝꯁꯨ ꯃꯤꯑꯣꯏꯕ ꯀꯧꯕꯅꯤꯅ ꯏꯀꯥꯏꯕ ꯐꯥꯎꯔꯝꯃꯤ꯫ ꯂꯥꯏꯔꯕ ꯃꯆꯥ ꯑꯣꯏꯕꯅ ꯀꯔꯤꯁꯨ ꯍꯥꯏꯕ ꯉꯝꯖꯗꯦ, ꯇꯨꯃꯤꯟꯅ ꯑꯗꯨꯝ ꯂꯥꯛꯏ꯫ ꯃꯌꯨꯝꯗ ꯌꯧꯔꯛꯑꯒ ꯃꯥꯒꯤ ꯀꯥꯗ ꯆꯪꯉꯒ ꯄꯦꯟꯅ ꯀꯞꯄꯤ꯫ ꯅꯨꯄꯥ ꯑꯣꯏꯖꯔꯕꯁꯨ ꯂꯥꯏꯖꯒꯤ ꯀꯜꯂꯕ ꯋꯥꯍꯩꯁꯤꯡꯗꯨꯗ ꯈꯥꯡꯕ ꯉꯝꯕꯒꯤ ꯊꯧꯅꯥ ꯂꯩꯔꯛꯇ꯭ꯔꯤ꯫ ꯍꯦ ꯂꯥꯏꯔꯕ, ꯅꯪꯅ ꯇꯣꯟꯕꯁꯦ ꯇꯣꯜꯂꯤꯗꯀꯣ꯫ ꯊꯃꯣꯏ ꯁꯦꯡꯅ ꯅꯨꯡꯁꯤꯖꯔꯨꯕꯤ ꯃꯥꯕꯨꯁꯨ ꯑꯩꯅ ꯂꯥꯏꯔꯕ ꯑꯣꯏꯔꯨꯕꯅ ꯃꯥꯕꯨ ꯅꯨꯡꯁꯤꯕ ꯉꯝꯕꯒꯤ ꯊꯧꯅꯥꯁꯨ ꯂꯩꯇ꯭ꯔꯦ꯫ ꯑꯩꯁꯤꯕꯨ ꯍꯤꯡꯂꯨꯕꯒꯤ ꯀꯔꯤꯕꯨ ꯀꯥꯟꯅꯔꯨꯕꯒꯦ? ꯅꯨꯄꯥ ꯑꯃ ꯑꯣꯏꯕꯒꯤꯁꯨ ꯊꯧꯅꯥ ꯂꯩꯇ꯭ꯔꯕ ꯑꯩꯅ ꯀꯔꯤꯒꯤ ꯃꯤꯒꯤ ꯏꯅꯥꯛ ꯀꯩꯔꯥꯛ ꯈꯨꯟꯕ ꯃꯆꯥꯕꯨ ꯅꯨꯡꯁꯤꯔꯨꯔꯤꯕꯅꯣ? ꯍꯦ ꯂꯥꯏꯔꯕ, ꯅꯪꯕꯨꯗꯤ ꯑꯩꯒꯤ ꯄꯨꯟꯁꯤꯁꯤꯅ ꯂꯩꯔꯤꯕ ꯃꯈꯩ ꯌꯦꯛꯇꯨꯅ ꯂꯩꯔꯒꯗꯕꯅꯤ꯫" ꯑꯁꯨꯝꯅ ꯀꯞꯇꯨꯅ ꯂꯩꯔꯤꯉꯩꯗ ꯃꯄꯥꯟꯗ ꯃꯤ ꯑꯃꯅ ꯀꯧꯕꯒꯤ ꯃꯈꯣꯜ ꯇꯥꯔꯛꯏ꯫ ꯗꯤꯄꯛꯅ, "ꯃꯥꯂꯦꯝ! ꯃꯥꯂꯦꯝ!" "ꯇꯥꯔꯦ, ꯇꯥꯔꯦ, ꯆꯪꯉꯨ꯫" ꯑꯁꯤ ꯍꯥꯏꯔꯒ ꯃꯄꯤꯗꯨ ꯁꯠ ꯁꯠ ꯇꯩꯊꯣꯛꯏ꯫ ꯗꯤꯄꯛꯀ ꯅꯦꯜꯁꯟꯒꯁꯨ ꯏꯃꯨꯡꯗ ꯆꯪꯂꯛꯏ꯫ ꯅꯦꯜꯁꯟꯅ, "ꯚꯥꯏ, ꯀꯩ ꯂꯩꯔꯒꯦ? ꯅꯉꯣꯟꯗ ꯄꯥꯎ ꯑꯝꯇ ꯇꯝꯒꯦꯅ ꯇꯧꯕꯅꯤ꯫" "ꯌꯥꯔꯦꯗ, ꯇꯝꯗ꯭ꯔꯁꯨ꯫ ꯂꯥꯏꯔꯕ ꯀꯅꯥ ꯂꯩꯖꯗꯕ ꯄꯤꯗꯠ ꯄꯥꯗꯠꯄ ꯑꯩꯅꯕꯨ ꯃꯤꯒꯤ ꯏꯅꯥꯛ ꯀꯩꯔꯥꯛ ꯈꯨꯟꯕꯒꯤ ꯃꯆꯥ ꯃꯁꯨꯕꯨ ꯅꯨꯡꯁꯤꯕ ꯑꯩꯒꯤ ꯏꯇꯤꯛ ꯅꯠꯇꯦ꯫" ꯗꯤꯄꯛꯀ ꯅꯦꯜꯁꯟꯒꯗꯨ ꯉꯛꯅ ꯃꯥꯂꯦꯝꯗ ꯌꯦꯡꯉꯤ꯫ "ꯚꯥꯏ, ꯅꯪ ꯀꯩꯗꯧꯔꯒꯦ?" "ꯀꯩꯁꯨꯝ ꯇꯧꯗꯦꯗ꯫ ꯚꯥꯏ, ꯑꯩꯕꯨ ꯀꯩꯗꯧꯔꯒꯦ?" ꯗꯤꯄꯛꯅ, "ꯅꯆꯤꯟ ꯊꯤꯒꯅꯨ ꯚꯥꯏ, ꯅꯪ ꯀꯩꯗꯧꯔꯒꯦ? ꯉꯁꯤ ꯅꯪꯅ ꯑꯩꯈꯣꯏꯗ ꯍꯥꯏꯔꯤꯕꯁꯦ ꯀꯩꯅꯣ? ꯀꯅꯥꯅ ꯀꯩ ꯍꯥꯏꯔꯛꯏꯅꯣ? ꯑꯩ ꯀꯩꯗꯧꯒꯦ? ꯚꯥꯏꯒꯤꯗꯃꯛ ꯑꯩꯈꯣꯏ ꯂꯩꯔꯤꯁꯤꯗꯤ꯫" "ꯑꯩ ꯀꯩꯝ ꯇꯧꯗꯦꯃꯤ ꯚꯥꯏ, ꯑꯁꯦꯡꯕ ꯆꯨꯝꯕꯗꯣ ꯍꯥꯏꯕꯅꯦ꯫ ꯑꯍꯜ ꯂꯃꯟꯒꯤ ꯄꯥꯎꯔꯧ ꯑꯃ ꯂꯩꯗꯥꯏꯅꯦ, ꯊꯥꯛ ꯅꯦꯝꯕ ꯃꯤꯅ ꯊꯥ ꯂꯥꯝꯂꯕꯗꯤ ꯀꯩꯗꯧꯅꯨꯡꯗ ꯑꯣꯏꯊꯣꯛꯂꯣꯏꯗꯕꯅꯤ꯫" "ꯚꯥꯏ, ꯅꯪ ꯀꯩꯗꯧꯔꯒꯦ ꯍꯥꯏꯕꯅꯤ? ꯑꯩꯈꯣꯏꯗ ꯍꯥꯏꯌꯨ꯫" "ꯑꯩ ꯀꯩꯁꯨꯝ ꯇꯧꯗꯦ ꯍꯥꯏꯕꯅꯦ ꯚꯥꯏ꯫" "ꯚꯥꯏ, ꯅꯪ ꯑꯩꯈꯣꯏꯗꯁꯨ ꯋꯥ ꯂꯣꯠꯀꯦ ꯈꯜꯂꯕ? ꯑꯩꯈꯣꯏꯗ ꯍꯥꯏꯅꯤꯡꯗ꯭ꯔꯕ ꯅꯠꯇ꯭ꯔꯣ? ꯐꯔꯦ, ꯐꯔꯦ, ꯑꯩꯈꯣꯏ ꯆꯠꯂꯒꯦ, ꯅꯪ ꯂꯩꯍꯧꯔꯣꯀꯣ꯫" ꯑꯁꯤ ꯍꯥꯏꯔꯒ ꯗꯤꯄꯛꯀ ꯅꯦꯜꯁꯟꯒꯗꯣ ꯆꯠꯈꯤꯒꯦ ꯇꯧꯏ꯫ "ꯚꯥꯏ, ꯅꯣꯏ ꯑꯅꯤꯁꯨ ꯑꯩꯕꯨ ꯂꯥꯏꯔꯕ ꯃꯆꯥꯅꯤ, ꯄꯤꯗꯠ ꯄꯥꯗꯠꯄꯅꯤ ꯍꯥꯏꯗꯨꯅ ꯇꯤꯟꯅꯅꯤꯡꯗ꯭ꯔꯕ?" ꯗꯤꯄꯛ ꯀꯞꯄꯒ, "ꯑꯗꯨꯝꯅ ꯍꯥꯏꯒꯅꯨ ꯚꯥꯏ꯫ ꯑꯩꯈꯣꯏꯅ ꯚꯥꯏꯕꯨ ꯀꯩꯒꯤ ꯇꯤꯟꯅꯅꯤꯡꯂꯣꯏꯗꯧꯔꯤꯕꯅꯣ? ꯑꯩꯈꯣꯏꯅ ꯄꯨꯜꯂꯛꯏꯕꯁꯤꯕꯨ ꯉꯁꯤ ꯉꯔꯥꯡꯇꯔꯣ?" ꯃꯥꯂꯦꯝꯁꯨ ꯀꯞꯄꯒ ꯅꯦꯜꯁꯟꯒ ꯗꯤꯄꯛꯀꯗ ꯀꯟꯅ ꯀꯣꯟꯁꯤꯜꯂꯤ꯫ "ꯚꯥꯏ, ꯑꯩ ꯈꯥꯡꯕ ꯌꯥꯝꯅ ꯋꯥꯔꯦ꯫ ꯑꯩꯅ ꯋꯥꯔꯛꯑꯕ ꯃꯇꯝꯗ ꯏꯃꯥꯒ ꯅꯣꯏ ꯑꯅꯤꯒ ꯅꯠꯇꯅ ꯀꯅꯥꯁꯨ ꯂꯩꯇꯦ꯫ ꯂꯥꯏꯔꯕ ꯄꯤꯗꯠ ꯄꯥꯗꯠꯄ ꯑꯩꯕꯨ, ꯚꯥꯏ, ꯅꯣꯏ ꯑꯅꯤꯅ ꯑꯁꯨꯛ ꯅꯨꯡꯁꯤꯕꯤꯕꯁꯦ ꯑꯩ ꯄꯦꯜꯂꯦ ꯚꯥꯏ꯫ ꯚꯥꯏ, ꯃꯔꯨꯞꯇꯕꯨ ꯂꯥꯏꯔꯕ ꯏꯅꯥꯛ ꯈꯨꯟꯕ ꯂꯩꯕ꯭ꯔꯣ? ꯃꯔꯨ ꯑꯣꯏꯔꯤꯕꯗꯤ ꯊꯃꯣꯏ ꯁꯦꯡꯕꯗꯨꯅꯦ ꯚꯥꯏ꯫ ꯚꯥꯏꯒꯤ ꯄꯨꯛꯆꯦꯜ ꯑꯩꯈꯣꯏꯁꯨ ꯈꯪꯉꯤ꯫ ꯚꯥꯏ ꯍꯥꯏꯌꯨ, ꯅꯪ ꯉꯁꯤ ꯀꯩꯗꯧꯔꯒꯦꯕ? ꯑꯁꯦꯡꯕꯗꯣ ꯑꯩꯈꯣꯏꯗ ꯍꯥꯏꯌꯨ꯫ ꯚꯥꯏ꯫ ꯑꯁꯤ ꯍꯥꯏꯔꯒ ꯉꯁꯥꯏ ꯂꯥꯏꯖꯅ ꯉꯥꯡꯈꯤꯕ ꯃꯌꯥꯝꯗꯣ ꯇꯝꯃꯝꯃꯤ꯫ ꯅꯤꯜꯁꯟꯅ, ꯚꯥꯏ, ꯀꯩꯁꯨ ꯈꯜꯂꯨꯔꯅꯨ꯫ ꯃꯥ ꯈꯛꯇꯪꯅ ꯅꯨꯄꯤꯔꯣ? ꯅꯨꯄꯤꯒꯤ ꯅꯨꯄꯤ ꯉꯥꯛꯇꯅꯤ ꯀꯩꯅꯣ꯫ ꯚꯥꯏꯕꯨ ꯁꯛ ꯊꯤꯕ꯭ꯔꯣ? ꯂꯥꯏꯔꯤꯛ ꯍꯩꯇꯕ꯭ꯔꯣ? ꯚꯥꯏ, ꯅꯨꯄꯤꯒꯤꯗꯤ ꯅꯨꯄꯤ ꯉꯥꯛꯇꯅꯤ꯫ ꯑꯗꯨꯕꯨ ꯊꯃꯣꯏ ꯁꯦꯡꯅ ꯅꯨꯡꯁꯤꯕꯗꯤ ꯄꯥꯛꯊꯣꯛꯇꯕꯅꯤ꯫ ꯑꯩꯅ ꯃꯥꯕꯨ ꯊꯃꯣꯏ ꯁꯦꯡꯅ ꯅꯨꯡꯁꯤꯖꯕ ꯑꯣꯏꯔꯒꯗꯤ ꯃꯥ ꯑꯩꯒꯤ ꯏꯐꯝꯗ ꯑꯃꯨꯛ ꯍꯜꯂꯛꯈꯤꯕ ꯑꯣꯏꯁꯅꯨ꯫ ꯑꯁꯨꯝꯅ ꯃꯔꯨꯞ ꯑꯍꯨꯝꯗꯨ ꯋꯥꯔꯤ ꯉꯥꯏꯍꯥꯛ ꯇꯧꯔꯕ ꯃꯇꯨꯡ ꯑꯅꯤꯗꯨꯁꯨ ꯃꯌꯨꯝꯗ ꯆꯠꯈ꯭ꯔꯦ꯫ ꯃꯥꯂꯦꯝꯁꯨ ꯏꯃꯨꯡꯒꯤ ꯊꯕꯛ ꯏꯪꯈꯥꯡ ꯂꯣꯏꯁꯤꯜꯂꯤ꯫ ꯃꯥꯂꯦꯝ ꯋꯥꯈꯜꯗꯤ ꯅꯨꯡꯉꯥꯏꯕ ꯅꯠꯇꯦ꯫ ꯑꯗꯨꯕꯨ ꯃꯃꯥ ꯔꯤꯇꯥꯅ ꯍꯜꯂꯛꯄꯗ ꯀꯞꯄꯒ ꯂꯩꯔꯝꯃꯗꯤ ꯃꯃꯥꯗꯨ ꯊꯋꯥꯏ ꯅꯨꯡꯉꯥꯏꯈ꯭ꯔꯔꯣꯏ ꯈꯟꯗꯨꯅ ꯅꯨꯡꯉꯥꯏꯕ ꯁꯥꯔꯒ ꯂꯩꯕꯅꯤ꯫ ꯉꯥꯏꯍꯥꯛ ꯂꯩꯔꯕ ꯃꯇꯨꯡ ꯃꯃꯥ ꯔꯤꯇꯥꯁꯨ ꯍꯜꯂꯛꯏ꯫ "ꯃꯆꯥꯊꯣꯏ꯫" "ꯀꯩꯒꯤ ꯏꯃꯥ?" "ꯅꯪꯕꯨ ꯏꯪꯈꯣꯜ ꯏꯁꯤꯡ ꯆꯥꯏꯔꯕꯣ?" "ꯆꯥꯏꯔꯦ ꯏꯃꯥ꯫" "ꯏꯆꯥꯒꯤ ꯂꯥꯏꯔꯤꯛ ꯃꯈꯥ ꯇꯝꯊꯕꯗꯨꯅ ꯀꯃꯥꯏꯅ ꯇꯧꯕ?" "ꯏꯃꯥꯅ ꯂꯥꯏꯔꯕꯤ ꯑꯣꯏꯔꯨꯕꯅ ꯃꯤ ꯈ꯭ꯋꯥꯏꯗꯧꯅ ꯏꯝꯐꯥꯜꯗ ꯆꯠꯂꯒ ꯇꯝꯍꯟꯕꯁꯨ ꯉꯝꯗꯦꯗ꯫" "ꯏꯃꯥ, ꯀꯩꯁꯨ ꯈꯜꯂꯨꯅꯨꯗ꯫ ꯑꯩ ꯈꯔ ꯂꯩꯔꯒ ꯃꯈꯥ ꯇꯝꯊꯔꯒꯦ꯫" "ꯌꯥꯗꯦ, ꯌꯥꯗꯦ꯫ ꯏꯃꯥꯅꯅꯦ, ꯏꯆꯥꯕꯨ ꯏꯝꯐꯥꯜꯗ ꯆꯠꯂꯒ ꯇꯝꯍꯟꯒꯅꯤ꯫ ꯏꯆꯥꯅꯦ, ꯃꯇꯤꯛ ꯆꯥꯕ ꯃꯤ ꯑꯃ ꯑꯣꯏꯗꯕ ꯌꯥꯗꯕꯅꯦ꯫" "ꯌꯥꯅꯤꯗ ꯏꯃꯥ, ꯑꯩ ꯃꯈꯥ ꯇꯝꯗ꯭ꯔꯁꯨ ꯁ꯭ꯋꯥꯏꯗ ꯐꯪꯕ ꯊꯕꯛ ꯈꯔ ꯁꯨꯔꯒ ꯂꯩꯔꯁꯤꯔꯅ ꯐꯥꯎ ꯈꯜꯂꯤꯅꯦ꯫ ꯑꯗꯨꯅꯕꯨ ꯐꯔꯣꯏꯗ꯭ꯔꯥꯅꯦ ꯏꯃꯥ?" "ꯍꯩ, ꯌꯥꯗꯦ, ꯌꯥꯗꯦ꯫ ꯃꯊꯪ ꯆꯍꯤꯒꯤ ꯁ꯭ꯀꯨꯜ ꯀꯥꯕ ꯅꯪꯅꯕꯅꯦ, ꯏꯆꯥ ꯏꯝꯐꯥꯜꯗ ꯇꯝꯗꯕ ꯌꯥꯗꯕꯅꯤꯀꯣ꯫ ꯏꯃꯥꯅ ꯉꯝꯅꯕ ꯍꯣꯠꯅꯒꯅꯤ꯫ ꯏꯃꯥꯁꯦ ꯄꯥꯡꯒꯜ ꯑꯁꯨꯛ ꯐꯔꯤꯁꯤꯗꯤ꯫" "ꯍꯣꯏ ꯏꯃꯥ, ꯑꯩ ꯃꯇꯤꯛ ꯆꯥꯕ ꯃꯤ ꯑꯃ ꯁꯣꯏꯗꯅ ꯑꯣꯏꯒꯦ꯫ ꯍꯌꯦꯡꯋꯥꯏ ꯃꯇꯤꯛ ꯆꯥꯔꯕ ꯃꯇꯝꯗ ꯏꯃꯥꯕꯨ ꯅꯨꯡꯉꯥꯏꯅ ꯊꯝꯗꯣꯏꯅꯤ꯫" ꯑꯁꯨꯝꯅ ꯃꯃꯥ ꯃꯆꯥꯗꯨ ꯋꯥꯔꯤ ꯉꯥꯏꯍꯥꯛ ꯁꯥꯟꯅꯔꯕ ꯃꯇꯨꯡ ꯅꯨꯃꯤꯗꯥꯡꯒꯤ ꯆꯥꯛ ꯊꯣꯡꯃꯤꯟꯅꯔꯤ꯫ ꯑꯁꯨꯝꯅ ꯅꯨꯃꯤꯠꯇꯨꯁꯨ ꯍꯧꯈ꯭ꯔꯦ꯫ ꯃꯊꯪꯒꯤ ꯅꯨꯃꯤꯠꯅꯤ꯫ ꯂꯥꯏꯖꯁꯨ ꯁ꯭ꯋꯥꯏꯗ ꯀꯨꯏꯅ ꯂꯩꯊꯕ ꯇꯜꯂꯦꯅ ꯆꯠꯅꯕ ꯍꯥꯏꯗꯨꯅ ꯂꯣꯏꯁꯤꯟꯈ꯭ꯔꯦ꯫ ꯕꯤꯃꯣꯜꯅ, "ꯏꯕꯦꯝꯃ, ꯀꯔꯤꯅꯣꯅꯦ ꯅꯪꯕꯣ? ꯍꯥꯟꯅꯗꯤ ꯁꯤꯗ ꯂꯥꯛꯀꯦ ꯂꯥꯛꯀꯦꯅ ꯈꯥꯡꯕ ꯉꯝꯗꯈꯩ ꯂꯥꯛꯑꯦ, ꯑꯗꯨꯒ ꯑꯃꯨꯛ ꯄ꯭ꯔꯞ ꯄ꯭ꯔꯞ ꯆꯠꯇꯧꯔꯤꯁꯤꯕꯣ?" "ꯑꯁ, ꯕꯕꯥ, ꯑꯩ ꯑꯥꯗ ꯑꯗꯨꯝ ꯂꯩꯖꯧꯔꯒꯦ꯫ ꯁ꯭ꯋꯥꯏꯗ ꯂꯩꯕꯁꯦ ꯑꯩ ꯌꯥꯝ ꯍꯩꯅꯗꯦꯕ꯫" "ꯍꯣ ꯍꯣ ꯍꯣꯏ, ꯏꯆꯥꯅꯕꯨ ꯂꯩꯅꯤꯡꯗ꯭ꯔꯗꯤ ꯐꯔꯦ ꯐꯔꯦ, ꯂꯣꯏꯁꯤꯜꯂꯨ, ꯕꯕꯥ ꯊꯤꯟꯕꯤꯔꯒꯦ꯫" ꯑꯁꯨꯝꯅ ꯂꯥꯏꯖꯁꯨ ꯃꯄꯥ ꯕꯤꯃꯣꯜꯅ ꯊꯤꯟꯈ꯭ꯔꯦ꯫ ꯆꯟ ꯂꯤꯟꯊꯣꯏꯒꯤ ꯃꯅꯥꯛꯇ ꯄ꯭ꯔꯞ ꯄ꯭ꯔꯞ ꯂꯥꯛꯏ꯫ ꯂꯤꯟꯊꯣꯏꯅ, "ꯆꯟ! ꯆꯟ!" "ꯀꯩꯗꯧꯔꯒꯦ? ꯌꯨꯝ ꯃꯩ ꯆꯥꯛꯄꯗꯧꯅ ꯀꯧꯔꯤꯗꯨꯕꯣ?" "ꯅꯪ ꯄꯥꯎ ꯑꯃ ꯇꯥꯔꯕꯣ?" "ꯀꯩ ꯄꯥꯎꯅꯣ?" "ꯂꯥꯏꯖꯗꯣ ꯏꯝꯐꯥꯜꯗ ꯆꯠꯈ꯭ꯔ ꯃꯥꯜꯂꯦ꯫" "ꯑꯦ, ꯑꯁꯨꯛ ꯊꯨꯅ?" "ꯑꯩꯁꯨ ꯈꯪꯗꯦ꯫ ꯂꯩꯀꯥꯏꯒꯤ ꯑꯉꯥꯡꯁꯤꯡꯅ ꯍꯥꯏꯕꯅꯦ꯫ ꯃꯣꯏ ꯕꯕꯥ ꯕꯤꯃꯣꯜꯅ ꯊꯤꯟꯈꯤ ꯍꯥꯏꯌꯦ ꯉꯁꯥꯏ꯫" "ꯀꯩꯒꯤꯅꯣ ꯃꯥꯅ ꯑꯁꯨꯛ ꯊꯨꯅ ꯆꯠꯂꯤꯗꯨꯅ?" "ꯀꯅꯥ ꯈꯪꯖꯩꯌꯦꯒꯦ? ꯉꯔꯥꯡꯒꯤꯗꯨꯗꯩ ꯑꯣꯏꯔꯝꯅꯤ꯫" "ꯑꯦ, ꯃꯥꯁꯨ ꯄꯨꯔꯥ ꯕꯦꯔꯥꯅꯤꯍꯦ꯫ ꯑꯩꯗꯤ ꯏꯆꯦꯅꯦꯅ ꯁꯨꯝ ꯅꯨꯡꯁꯤꯕꯅꯤꯀꯣ꯫ ꯃꯥ ꯏꯝꯐꯥꯜꯗ ꯂꯩꯌꯦꯅ ꯌꯥꯝ ꯀꯥꯛꯄ ꯑꯃꯁꯨ ꯌꯥꯎꯔꯤ꯫ ꯈꯪꯗ꯭ꯔꯦꯗ ꯇꯧꯔꯤꯁꯦ꯫ ꯑꯁ, ꯑꯩꯗꯤ ꯗꯥ ꯃꯥꯂꯦꯝꯒꯤ ꯈꯟꯕꯗ ꯅꯨꯡꯕꯨ ꯅꯨꯡꯉꯥꯏꯕꯤꯗ꯭ꯔꯦꯗ꯫" "ꯑꯗꯨꯅꯦ ꯍꯥꯏꯁꯦ, ꯗꯥ ꯃꯥꯂꯦꯝꯗꯣ ꯉꯔꯥꯡ ꯆꯦ ꯂꯥꯏꯖ ꯍꯣꯏꯗ ꯂꯥꯛꯑ ꯃꯥꯜꯂꯦ꯫ ꯑꯗꯨꯗ ꯃꯥꯅ ꯀꯩ ꯀꯩꯅꯣ ꯈꯔ ꯊꯤꯅ ꯉꯥꯡꯕꯤꯈ꯭ꯔꯕ ꯃꯥꯜꯂꯦ꯫ ꯑꯌꯥ, ꯌꯥꯝ ꯅꯨꯡꯉꯥꯏꯇꯤꯌꯦ꯫ ꯂꯥꯏꯖꯁꯦ ꯃꯑꯣꯡ ꯑꯃꯗꯤ ꯇꯧꯔꯝꯃꯦꯕꯣ꯫" "ꯇꯧꯔꯦ꯫ ꯏꯝꯐꯥꯜꯗ ꯂꯩꯈꯤꯕꯗꯩꯅꯦ꯫ ꯑꯩꯈꯣꯏ ꯗꯥ ꯃꯥꯂꯦꯝꯁꯦ ꯐꯪꯗꯗꯅ ꯃꯃꯥꯟꯅꯕ ꯑꯣꯏꯅ ꯍꯣꯠꯅꯔꯦ꯫ ꯑꯗꯨꯒ ꯃꯥꯅ ꯗꯥ ꯃꯥꯂꯦꯝꯅ ꯅꯨꯡꯁꯤꯕꯤꯔꯤꯁꯦ ꯍꯔꯥꯎꯒꯦꯗꯤ ꯍꯥꯏꯗ꯭ꯔꯒ ꯈꯥꯛꯄꯤꯒ ꯇꯧꯏ꯫ ꯃꯣꯏ ꯑꯥ ꯏꯝꯐꯥꯜꯗ ꯗꯥ ꯃꯥꯂꯦꯝꯗꯧꯅ ꯒ꯭ꯌꯥꯟ ꯇꯥꯕ ꯃꯔꯝ ꯃꯣꯛꯄꯗꯤ ꯃꯄꯨꯟꯁꯤꯗꯁꯨ ꯐꯪꯉꯔꯣꯏ꯫ ꯑꯗꯨꯅꯦ ꯍꯥꯏꯁꯦ꯫" ꯑꯁꯨꯝꯅ ꯑꯁꯨꯝ ꯍꯧꯈꯤꯕꯅ ꯍꯞꯇꯥ ꯑꯃ ꯐꯥꯖꯤꯟꯈ꯭ꯔꯦ꯫ ꯃꯊꯪꯒꯤ ꯆꯍꯤꯗꯗꯤ ꯃꯥꯂꯦꯝꯁꯨ ꯃꯃꯥ ꯔꯤꯇꯥꯅ ꯏꯝꯐꯥꯜꯗ ꯇꯝꯍꯜꯂꯒ ꯃꯇꯤꯛ ꯆꯥꯕ ꯃꯤ ꯑꯃ ꯑꯣꯏꯍꯜꯂꯒꯦ ꯈꯜꯂꯤ꯫ ꯃꯥꯂꯦꯝꯁꯨ ꯃꯇꯤꯛ ꯆꯥꯕ ꯃꯤ ꯑꯃ ꯑꯣꯏꯔꯒ ꯃꯃꯥꯕꯨ ꯑꯃꯨꯛꯇꯪ ꯑꯣꯏꯔꯕꯁꯨ ꯅꯨꯡꯉꯥꯏꯍꯟꯒꯦ ꯍꯥꯏꯅ ꯈꯜꯂꯤ꯫ ꯃꯊꯪꯒꯤ ꯅꯨꯃꯤꯠꯀꯤ ꯅꯨꯃꯤꯗꯥꯡ ꯋꯥꯏꯔꯝꯗꯅꯤ꯫ ꯅꯦꯜꯁꯟ, ꯗꯤꯄꯛ, ꯆꯟ, ꯂꯤꯟꯊꯣꯏ ꯑꯃꯗꯤ ꯃꯥꯂꯦꯝ ꯃꯈꯣꯏ ꯄꯨꯟꯅ ꯎꯅꯔꯝꯃꯤ꯫ ꯅꯦꯜꯁꯟꯅ, "ꯚꯥꯏ, ꯅꯪ ꯏꯝꯐꯥꯜꯗ ꯆꯠꯂꯅꯤ ꯍꯥꯏꯁꯦ ꯆꯨꯝꯕ꯭ꯔꯣ?" ꯃꯥꯂꯦꯝꯅ, "ꯎꯝ, ꯆꯠꯂꯅꯤꯌꯦ ꯚꯥꯏ꯫ ꯑꯩꯁꯨ ꯆꯠꯂꯣꯏꯅ ꯐꯅ ꯍꯥꯏꯕꯅꯦ, ꯑꯩꯈꯣꯏ ꯃꯥꯅ ꯌꯥꯗ꯭ꯔꯦ꯫" ꯗꯤꯄꯛꯅ, ꯆꯠꯂꯣ ꯚꯥꯏ, ꯅꯪ ꯃꯇꯤꯛ ꯆꯥꯕ ꯃꯤ ꯑꯃ ꯑꯣꯏꯗ ꯌꯥꯗꯕꯅꯦ꯫" "ꯍꯣꯏ ꯚꯥꯏ, ꯅꯣꯏ ꯃꯌꯥꯝꯒꯤ ꯊꯧꯖꯥꯜꯗꯒꯤ ꯑꯩ ꯃꯥꯏ ꯄꯥꯛꯄ ꯃꯤ ꯑꯃ ꯑꯣꯏꯕ ꯉꯝꯖꯒꯦ꯫" ꯆꯨꯟꯅ, "ꯗꯥ ꯃꯥꯂꯦꯝ, ꯊꯕꯛꯀ ꯆꯥꯎꯅ ꯇꯧꯔꯒ ꯂꯥꯛꯎꯀꯣ꯫" "ꯍꯣꯏ, ꯂꯥꯛꯀꯦ꯫" "ꯊꯕꯛꯀ ꯇꯧꯈ꯭ꯔꯗꯤ ꯑꯩꯈꯣꯏ ꯀꯥꯗꯤ ꯀꯥꯎꯈꯤꯅꯨꯀꯣ, ꯗꯥ ꯃꯥꯂꯦꯝ꯫" "ꯀꯥꯎꯔꯣꯏ, ꯅꯣꯏꯁꯨꯕ꯫" ꯑꯁꯨꯝꯅ ꯅꯨꯃꯤꯠꯇꯨꯁꯨ ꯍꯧꯈ꯭ꯔꯦ꯫ ꯃꯇꯝꯗꯤ ꯁꯨꯝ ꯁꯨꯝ ꯍꯧꯈꯤꯕꯅ ꯃꯥꯂꯦꯝꯁꯨ ꯏꯝꯐꯥꯜ ꯆꯠꯄ ꯅꯨꯃꯤꯠ ꯇꯥꯔꯝꯃꯤ꯫ ꯗꯤꯄꯛꯀ ꯅꯦꯜꯁꯟꯒꯅ ꯃꯥꯂꯦꯝꯕꯨ ꯊꯤꯟꯕ ꯂꯥꯛꯑꯝꯃꯤ꯫ ꯗꯤꯄꯛꯅ, "ꯚꯥꯏ, ꯂꯣꯏꯗ꯭ꯔꯤꯕꯣ?" "ꯂꯣꯏꯔꯦ ꯚꯥꯏ, ꯉꯥꯏꯍꯥꯛꯇꯪ ꯉꯥꯏꯌꯨ꯫" "ꯃꯃꯥ ꯈꯣꯏꯔꯝꯃꯝꯃꯨꯀꯣ꯫" "ꯍꯣꯏ꯫" "ꯏꯃꯥ, ꯑꯩ ꯆꯠꯂꯨꯈꯤꯒꯦ꯫ ꯅꯆꯥ ꯃꯥꯏ ꯄꯥꯛꯄ ꯑꯣꯏꯖꯒꯦꯀꯣ꯫ ꯅꯆꯥꯅ ꯍꯌꯦꯡꯋꯥꯏ ꯃꯇꯤꯛ ꯆꯥꯔꯕ ꯀꯥꯟꯗ ꯏꯃꯥꯕꯨ ꯅꯨꯡꯉꯥꯏꯅ ꯊꯝꯕ ꯉꯝꯕ ꯑꯣꯏꯖꯒꯦꯀꯣ꯫" "ꯐꯔꯦ, ꯐꯔꯦ, ꯆꯠꯂꯨꯔꯣ꯫ ꯏꯃꯥꯒꯤ ꯊꯧꯖꯥꯜꯗꯒꯤ ꯃꯥꯏ ꯄꯥꯛꯄ ꯑꯣꯏꯖꯔꯣ꯫ ꯑꯥꯗꯅ ꯀꯣꯛꯐꯥꯎ ꯆꯤꯛꯇꯅ ꯂꯩꯕ ꯑꯣꯏꯌꯨꯀꯣ, ꯏꯃꯥꯒꯤ ꯏꯕꯨꯡꯉꯣ꯫" "ꯍꯣꯏ, ꯏꯃꯥ꯫" ꯑꯁꯨꯝꯅ ꯃꯌꯨꯝꯗꯒꯤ ꯃꯥꯂꯦꯝꯗꯨ ꯃꯈꯣꯡ ꯊꯥꯡꯗꯣꯔꯛꯏ꯫ ꯕꯁ ꯄꯥꯔꯀꯤꯡꯗꯅꯤ꯫ ꯗꯤꯄꯛꯅ, "ꯚꯥꯏ, ꯐꯖ ꯐꯖ ꯂꯩꯌꯨꯀꯣ꯫ ꯑꯩꯈꯣꯏꯁꯨ ꯃꯔꯛ ꯃꯔꯛꯇ ꯂꯥꯛꯀꯅꯤꯗ꯫" "ꯍꯣꯏ ꯚꯥꯏ꯫" ꯅꯦꯜꯁꯟꯅ, "ꯚꯥꯏ, ꯅꯪꯅ ꯃꯇꯤꯛ ꯆꯥꯔꯒ ꯍꯜꯂꯛꯄꯗꯨꯅꯦ ꯑꯩꯈꯣꯏ ꯃꯌꯥꯝꯅ ꯉꯥꯏꯔꯝꯗꯣꯏꯁꯦ꯫" "ꯍꯣꯏ, ꯅꯣꯏꯅꯤ ꯐꯖ ꯐꯖ ꯂꯩꯔꯝꯃꯨꯀꯣ꯫" ꯃꯔꯨꯞ ꯑꯍꯨꯝꯗꯨ ꯄꯨꯟꯁꯤꯒꯤ ꯀꯥꯏꯅꯕ ꯌꯥꯔꯣꯏ ꯍꯥꯏꯕ ꯃꯇꯥꯒꯨꯝ ꯆꯦꯠꯅ ꯀꯣꯟꯁꯤꯟꯅꯩ꯫ ꯃꯤꯠꯂꯨ ꯑꯅꯤꯗꯒꯤ ꯄꯤꯔꯥꯡꯁꯨ ꯂꯦꯞꯄ ꯂꯩꯇꯅ ꯆꯦꯟꯊꯔꯛꯏ꯫ ꯀꯅꯥꯅꯕꯨ ꯅꯨꯡꯉꯥꯏꯒꯅꯤ, ꯄꯤꯛꯂꯤꯉꯩꯗꯒꯤ ꯂꯣꯏꯅꯔꯛꯄ ꯃꯔꯨꯞꯁꯤꯡꯕꯨ ꯊꯥꯗꯣꯛꯇꯨꯅ ꯆꯠꯂꯒ? ꯃꯥꯂꯦꯝꯅ, "ꯚꯥꯏ, ꯅꯣꯏꯅꯤ ꯐꯖꯅ ꯂꯩꯔꯝꯃꯨꯀꯣ꯫ ꯑꯩ ꯅꯣꯏ ꯑꯅꯤꯒꯤ ꯃꯅꯥꯛꯇ ꯁꯣꯏꯗꯅ ꯍꯜꯂꯛꯈꯤꯅꯤ꯫" ꯑꯁꯨꯝꯅ ꯃꯥꯂꯦꯝꯁꯨ ꯏꯝꯐꯥꯜ ꯃꯥꯏꯀꯩ ꯄꯥꯡꯈ꯭ꯔꯦ꯫ ꯃꯥꯒꯤ ꯅꯨꯡꯁꯤꯔꯕ ꯃꯔꯨꯞ ꯑꯅꯤꯗꯨꯁꯨ ꯕꯁꯀꯤ ꯊꯣꯡꯅꯥꯎꯗꯒꯤ ꯌꯦꯡꯖꯔꯛꯑꯝꯃꯤ꯫ ꯑꯅꯤꯗꯨꯁꯨ ꯃꯣꯃꯣꯟ ꯃꯤꯅꯣꯛꯀ ꯂꯣꯏꯅꯅ ꯃꯥꯂꯦꯝꯗ ꯃꯈꯨꯠꯇꯣ ꯍꯥꯏꯔꯝꯃꯤ꯫ ꯄꯨꯡꯖꯥ ꯈꯔꯒꯤ ꯃꯇꯨꯡ ꯃꯥꯂꯦꯝꯁꯨ ꯏꯝꯐꯥꯜ ꯌꯧꯔꯦ꯫ ꯍꯪ ꯍꯪꯗꯅ ꯂꯥꯛꯄꯅ ꯃꯥꯅ ꯂꯩꯒꯗꯕ ꯍꯣꯁꯇꯦꯜꯁꯨ ꯌꯧꯔꯦ꯫ ꯃꯥꯂꯦꯝ ꯃꯥꯒꯤ ꯔꯨꯝꯗ ꯐꯝꯗꯨꯅ ꯂꯩ꯫ ꯑꯍꯥꯟꯕꯒ ꯑꯣꯏꯔꯦ, ꯀꯔꯤ ꯇꯧꯗꯣꯏꯅꯣꯁꯨ ꯈꯪꯗ꯭ꯔꯦ꯫ ꯅꯨꯄꯥ ꯑꯃ ꯊꯣꯡꯖꯤꯜꯗꯒꯤ, "ꯍꯥꯏ꯫" "ꯍꯜꯂꯣ, ꯀꯅꯥ? ꯉꯁꯤ ꯈꯛꯇꯪ ꯂꯥꯛꯏ ꯅꯠꯇ꯭ꯔꯣ?" "ꯎꯝ, ꯅꯣꯏ ꯑꯅꯤꯗꯤ?" ꯑꯩꯈꯣꯏꯗꯤ ꯋꯤꯛ ꯑꯃꯒꯤ ꯃꯃꯥꯡꯗꯒꯤ ꯂꯥꯛꯏ꯫" "ꯑꯣ, ꯑꯗꯣ ꯐ꯭ꯔꯦꯟ ꯑꯣꯏꯁꯤ ꯌꯥꯕ꯭ꯔꯣ?" "ꯌꯥꯏ꯫ ꯅꯣꯏꯗꯤ ꯀꯩꯀꯩ ꯃꯤꯡ ꯀꯧꯒꯦ?" "ꯑꯩꯒꯤꯅ ꯁꯟꯗꯤꯞ꯫" "ꯑꯩꯒꯤꯅ ꯃꯩꯔꯥꯕ꯫" "ꯑꯣ, ꯑꯩꯒꯤꯅ ꯃꯥꯂꯦꯝ꯫" ꯃꯩꯔꯥꯕꯅ, "ꯁꯤꯗ ꯏꯃꯥꯟꯅꯕ ꯑꯃꯁꯨ ꯂꯩꯕꯅꯦ꯫ ꯃꯥꯗꯣ ꯉꯥꯏꯍꯥꯛ ꯂꯩꯔꯗꯤ ꯍꯜꯂꯛꯑꯅꯤ꯫ ꯉꯁꯤ ꯃꯌꯨꯝꯗ ꯊꯕꯛ ꯑꯃꯒꯤ ꯆꯠꯈꯤꯕꯅꯦ꯫" "ꯑꯣ, ꯌꯥꯝ ꯐꯔꯦ꯫ ꯑꯩꯗꯤ ꯏꯊꯟꯇ ꯂꯩꯗꯣꯏꯔꯅ ꯇꯜꯂꯨꯔꯕꯅꯦ꯫ ꯑꯗꯣ ꯅꯣꯏꯗꯤ ꯀꯩꯀꯩ ꯂꯝꯗꯩꯅꯣ?" ꯁꯟꯗꯤꯞꯅ, "ꯑꯩꯗꯤ ꯋꯥꯡꯈꯩꯗꯩꯅꯦ꯫" ꯃꯩꯔꯥꯕꯅ, "ꯑꯩꯅ ꯁꯤꯡꯖꯃꯩ, ꯑꯗꯣ ꯚꯥꯏꯗꯤ?" ꯃꯩꯔꯥꯕꯅ ꯚꯥꯏ ꯍꯥꯏꯅ ꯀꯧꯔꯛꯄꯗꯨ ꯇꯥꯔꯒ ꯃꯥꯂꯦꯝꯗꯨ ꯃꯥꯒꯤ ꯇꯥꯝꯅ ꯂꯩꯍꯧꯔꯕ ꯅꯨꯡꯁꯤꯔꯕ ꯃꯔꯨꯞ ꯑꯅꯤꯗꯨꯕꯨꯁꯨ ꯅꯤꯡꯁꯤꯡꯂꯛꯏ꯫ ꯃꯥꯂꯦꯝꯅ, "ꯑꯩꯕꯨꯗꯤ ꯑꯔꯥꯞꯄ ꯈꯨꯡꯒꯪ ꯑꯃꯗꯩꯅꯦ꯫" "ꯑꯣ, ꯁꯤꯗ ꯂꯩꯕ ꯏꯃꯥꯟꯅꯕꯗꯨꯅꯦ, ꯄ꯭ꯔꯦꯝ ꯀꯧꯕꯅꯦ, ꯃꯥꯁꯨ ꯁꯤꯡꯖꯃꯩꯗꯩꯅꯦ꯫" "ꯑꯣ, ꯑꯗꯣ ꯚꯥꯏ ꯍꯣꯏꯒ ꯊꯦꯡꯅꯕꯁꯦ ꯌꯥꯝ ꯅꯨꯡꯉꯥꯏꯖꯔꯦ꯫" ꯃꯩꯔꯥꯕꯅ, "ꯑꯦ, ꯍꯥꯏꯅꯔꯤꯉꯩꯗ ꯂꯥꯛꯄꯨ ꯂꯥꯛꯑꯦ꯫" ꯄ꯭ꯔꯦꯝꯅ, "ꯍꯦꯂꯣ ꯑꯦꯕ꯭ꯔꯤꯋꯥꯟ꯫" ꯄ꯭ꯔꯦꯝ ꯌꯦꯡꯕꯗ ꯁꯛ ꯀꯥꯛꯇꯛ ꯇꯧꯏ, ꯑꯗꯨꯕꯨ ꯀꯥꯛꯄꯗꯤ ꯅꯠꯇꯦ, ꯃꯥꯒꯤ ꯃꯑꯣꯡꯗꯨꯅꯅꯤ꯫ ꯃꯥꯂꯦꯝꯅ, "ꯍꯥꯏ꯫" ꯄ꯭ꯔꯦꯝ ꯃꯥꯂꯦꯝꯅ ꯐꯝꯂꯤꯕ ꯐꯃꯨꯡꯗꯨꯒꯤ ꯃꯅꯥꯛꯇ ꯐꯝꯂꯒ, "ꯚꯥꯏ, ꯀꯩ ꯃꯤꯡ ꯀꯧꯒꯦ?" "ꯃꯥꯂꯦꯝ ꯀꯧꯏ꯫" "ꯑꯣ, ꯑꯩꯒꯤꯅ ꯄ꯭ꯔꯦꯝ꯫" "ꯈꯪꯉꯦ꯫ ꯚꯥꯏ ꯑꯅꯤꯁꯤꯅ ꯍꯥꯏꯔꯦ꯫" "ꯑꯣꯍꯣ꯫" ꯃꯩꯔꯥꯕꯅ, "ꯉꯁꯤꯗꯤ ꯑꯩꯈꯣꯏ ꯃꯔꯤ ꯁꯨꯔꯕꯅꯤꯅ ꯅꯩ ꯌꯥꯔꯦꯅꯦ꯫" "ꯑꯗꯨꯅꯦ ꯍꯥꯏꯁꯦ, ꯃꯤ ꯎꯁꯤꯜꯂꯛꯇꯕꯒꯅꯦ ꯍꯦꯛꯇ ꯐꯨꯕ ꯌꯥꯔꯦ꯫" "ꯅꯪ ꯑꯃ ꯏꯕꯣ, ꯅꯪꯅ ꯐꯨꯕꯒꯤ ꯋꯥꯈꯜꯗ ꯈꯜꯂꯨ, ꯃꯤꯅ ꯐꯨꯔꯛꯄꯒꯤ ꯋꯥꯈꯜꯗꯤ ꯈꯜꯂꯨꯅꯨ꯫" "ꯍꯦꯔꯥ, ꯕꯤꯠ ꯍꯟꯕ ꯋꯥ ꯉꯥꯡꯉꯛꯀꯅꯨꯗ꯫" "ꯑꯁ, ꯇꯨꯃꯤꯟꯅ ꯉꯥꯛꯇ ꯂꯩꯌꯨꯕ꯫" "ꯌꯥꯔꯦ ꯂꯦꯝꯖꯕ ꯏꯕꯨꯡꯉꯣ, ꯅꯪꯅ ꯂꯦꯝꯈꯤꯕꯁꯤꯅ꯫" ꯄ꯭ꯔꯦꯝꯒꯤ ꯋꯥꯍꯩꯗꯨꯗ ꯃꯔꯨꯞ ꯃꯔꯤꯗꯨ ꯄꯨꯂꯞ ꯅꯣꯛꯃꯤꯟꯅꯩ꯫ ꯑꯁꯨꯝꯅ ꯃꯈꯣꯏ ꯃꯔꯤꯗꯨ ꯑꯗꯨꯛꯀꯤ ꯃꯇꯤꯛ ꯂꯨꯅ ꯇꯤꯟꯅꯖꯔꯝꯃꯤ꯫ ꯄ꯭ꯔꯦꯝ, ꯃꯩꯔꯥꯕ, ꯁꯟꯗꯤꯞ, ꯃꯣꯏꯅꯁꯨ ꯃꯥꯂꯦꯝꯕꯨ ꯃꯣꯏꯒꯤ ꯑꯁꯦꯡꯕ ꯃꯔꯨꯞꯅꯤ ꯍꯥꯏꯅ ꯈꯜꯂꯝꯃꯤ꯫ ꯃꯥꯂꯦꯝꯅꯁꯨ ꯃꯣꯏ ꯑꯍꯨꯝꯕꯨ ꯑꯥꯗ ꯂꯩꯍꯧꯕ ꯃꯇꯥꯎꯁꯤꯡꯗꯨꯃꯛꯅꯤ ꯍꯥꯏꯅ ꯈꯜꯂꯒ ꯂꯣꯏꯅꯖꯩ꯫ ꯃꯣꯏ ꯃꯔꯤꯗꯨ ꯔꯨꯝ ꯑꯃꯗ ꯄꯨꯟꯅ ꯂꯩꯖꯒꯦ ꯍꯥꯏꯗꯨꯅ ꯑꯣꯖꯥꯗ ꯍꯥꯏꯅꯔꯒ ꯄꯨꯟꯅ ꯂꯩꯔꯝꯃꯤ꯫ ꯑꯁꯨꯝꯅ ꯅꯨꯃꯤꯠ ꯈꯔꯅꯤꯁꯨ ꯍꯧꯈ꯭ꯔꯦ꯫ ꯀꯣꯂꯦꯖꯀꯤ ꯑꯍꯥꯟꯕ ꯁꯦꯛꯁꯟ ꯍꯧꯕ ꯅꯨꯃꯤꯠꯅꯤ꯫ ꯄ꯭ꯔꯦꯝ ꯁꯝꯆꯦꯠ ꯑꯃ ꯄꯥꯏꯔꯒ ꯃꯁꯝꯗꯨ ꯀꯟꯅ ꯁ꯭ꯇꯥꯏꯜ ꯇꯧꯔꯤ꯫ ꯄ꯭ꯔꯦꯝ ꯅꯣꯛꯐꯦꯠꯀ ꯇꯧꯔꯒ, "ꯐꯗꯤ ꯐꯖꯕꯖꯥꯠꯅꯤꯍꯦ ꯑꯩꯁꯦ꯫" ꯃꯩꯔꯥꯕꯅ, "ꯑꯣꯔꯦꯍꯦ ꯑꯣꯏꯕ, ꯀꯜꯂꯛꯄ ꯃꯤꯁꯨ ꯌꯥꯎꯗꯕ ꯅꯠꯇꯦ꯫ ꯑꯁ, ꯅꯣꯏ ꯑꯅꯤꯁꯤꯗꯕ ꯄꯦꯜꯂꯄꯣꯠꯅꯤ꯫ ꯐꯖꯕꯅ ꯃꯔꯣꯜ ꯑꯃ ꯁꯥꯔꯤꯕ, ꯐꯗꯤ ꯍꯦꯛ ꯐꯖꯗꯅ꯫ ꯑꯩꯗꯧꯅ ꯈꯔꯒ ꯐꯖꯔꯝꯃꯗꯤ ꯅꯣꯏ ꯑꯅꯤꯗꯤ ꯀꯩꯅꯣꯝ ꯇꯧꯗꯣꯏꯖꯥꯠꯅꯤꯅꯦ꯫" ꯄ꯭ꯔꯦꯝꯅ, "ꯁꯥꯕꯤꯅ ꯃꯃꯥ ꯅꯣꯛꯅꯩꯗ꯫" ꯃꯩꯔꯥꯕꯅ, "ꯅꯪꯅ ꯃꯔꯣꯜ ꯑꯃ ꯏꯕꯨꯡꯉꯣ ꯔꯥꯁꯤꯂꯦꯁ ꯑꯣꯏꯕꯅꯦ, ꯄꯦꯜꯂꯄꯣꯠꯅꯤ꯫" ꯁꯟꯗꯤꯞꯅ, "ꯌꯥꯔꯦ ꯇꯣꯂꯝꯃꯨ, ꯌꯥꯔꯦ ꯇꯥꯅꯤꯡꯗ꯭ꯔꯦ꯫" ꯃꯥꯂꯦꯞ ꯃꯣꯏ ꯑꯍꯨꯝꯅ ꯉꯥꯡꯅꯔꯤꯕꯗꯨ ꯇꯥꯔꯒ ꯅꯣꯛꯐꯦꯠ ꯇꯧꯔꯒ ꯂꯩꯖꯩ꯫ ꯄ꯭ꯔꯦꯝꯅ, "ꯚꯥꯏ꯫" "ꯍꯥꯎ, ꯀꯩꯗꯧꯔꯒꯦ ꯚꯥꯏ?" "ꯀꯩꯅꯣ ꯅꯪꯅ ꯅꯣꯛꯐꯦꯠꯀ ꯇꯧꯔꯤꯗꯨꯅ? ꯑꯩꯈꯣꯏ ꯑꯍꯨꯝꯁꯤꯒꯤ ꯃꯅꯨꯡꯗ ꯑꯄꯥꯝꯕꯒ ꯌꯥꯎꯔꯕꯣ?" ꯃꯩꯔꯥꯕꯅ, "ꯍꯧꯔꯦ ꯍꯧꯔꯦ, ꯒꯦ ꯒꯦ ꯍꯧꯅꯕꯤ꯫" ꯃꯩꯔꯥꯕꯅ ꯍꯥꯏꯔꯤꯕꯗꯨ ꯄ꯭ꯔꯦꯝꯗꯅꯤ꯫ ꯃꯥꯂꯦꯝ ꯅꯣꯛꯂꯒ, "ꯑꯁ, ꯋꯥꯔꯤꯗꯤꯕ, ꯅꯣꯏ ꯑꯍꯨꯝꯅ ꯁꯨꯝ ꯉꯥꯡꯅꯕꯗꯨꯗ ꯅꯣꯛꯄꯅꯤ ꯃꯤ꯫" "ꯍꯥ? ꯀꯩ ꯉꯥꯡꯅꯕꯅꯣ ꯍꯥꯏꯁꯦ?" ꯁꯟꯗꯤꯞꯅ, "ꯌꯥꯔꯦ, ꯃꯤ ꯃꯥꯂꯦꯝꯁꯦ ꯀꯣꯛ ꯉꯥꯎꯔꯝꯃꯅꯤꯌꯦ ꯅꯪꯒꯤ ꯀꯣꯏꯁꯟ ꯃꯌꯥꯝꯗꯨꯒ꯫" "ꯉꯥꯎꯗꯦꯗ, ꯉꯥꯎꯗꯦꯗ꯫" "ꯑꯗꯨꯅꯦꯕ꯫" "ꯍꯣꯏ ꯌꯥꯔꯦ, ꯂꯥꯛꯅꯔꯣ, ꯉꯥꯡꯅꯗꯅ ꯂꯩꯔꯅꯨ꯫" ꯑꯁꯨꯝꯅ ꯃꯔꯤꯗꯨ ꯀꯣꯂꯦꯖ ꯂꯣꯝꯗ ꯂꯥꯛꯑꯝꯃꯤ꯫ ꯃꯔꯤꯗꯨ ꯀ꯭ꯂꯥꯁ ꯃꯅꯨꯡꯗꯅꯤ꯫ ꯃꯩꯔꯥꯕꯅ, "ꯀ꯭ꯂꯥꯁꯅꯦꯅ ꯇꯧꯔꯤꯁꯦ ꯀꯅꯥꯝ ꯆꯪꯉꯛꯇ꯭ꯔꯤꯁꯤꯅ ꯀꯩꯗꯧꯔꯖꯥꯠꯅꯣ?" ꯁꯟꯗꯤꯞꯅ, "ꯍꯣ, ꯃꯤꯗꯤꯅꯦ ꯀꯣꯄꯜ ꯀꯣꯄꯜ ꯆꯠꯅꯔꯤꯕ꯫" "ꯑꯁ, ꯄꯦꯜꯂ ꯄꯣꯠꯅꯤ꯫ ꯅꯪꯁꯨ ꯆꯠꯅꯤꯡꯉꯤꯔꯣ?" "ꯆꯠꯅꯤꯡꯗ꯭ꯔꯗꯤ ꯀꯩꯅꯣ? ꯂꯩꯇꯕꯩ ꯋꯥꯅꯤ ꯑꯗꯨꯔꯣ?" "ꯑꯍꯣꯏ꯫" ꯄ꯭ꯔꯦꯝꯅ, "ꯌꯥꯔꯦ, ꯇꯨꯃꯤꯟ ꯂꯩꯌꯨ꯫ ꯑꯩ ꯂꯩꯕꯁꯤꯗꯅꯦ ꯀꯤꯗꯅ ꯆꯪꯉꯛꯇ꯭ꯔꯤ ꯑꯣꯏꯔꯝꯅꯤ꯫" ꯅꯍꯥꯟꯈꯩ ꯋꯥ ꯁꯨꯡꯉꯥꯡ ꯉꯥꯡꯗꯕ ꯃꯥꯂꯦꯝꯗꯣ, "ꯆꯨꯝꯃꯤ, ꯆꯨꯝꯃꯤ꯫ ꯑꯩꯈꯣꯏ ꯚꯥꯏ ꯄ꯭ꯔꯦꯝ ꯂꯩꯕꯁꯤꯗ ꯀꯤꯔꯤ ꯑꯣꯏꯔꯝꯃꯅꯤ꯫" ꯃꯔꯤꯗꯨ ꯄꯨꯂꯞ ꯅꯣꯛꯃꯤꯟꯅꯩ꯫ ꯑꯁꯨꯝꯅ ꯉꯥꯏꯍꯥꯛ ꯂꯩꯔꯕ ꯃꯇꯨꯡ ꯀ꯭ꯂꯥꯁꯁꯨ ꯍꯧꯈ꯭ꯔꯦ꯫ ꯁꯥꯇ꯭ꯔꯁꯤꯡꯗꯨ ꯃꯍꯩ ꯃꯍꯩ ꯆꯪꯅꯔꯛꯏ꯫ ꯃꯩꯔꯥꯕꯅ, "ꯆꯪꯅꯔꯛꯏ, ꯆꯪꯅꯔꯛꯏ, ꯐꯖꯕ ꯐꯖꯕꯤ ꯃꯌꯥꯝ ꯑꯃ꯫" ꯄ꯭ꯔꯦꯝꯅ, "welcome, welcome, ꯃꯌꯥꯝ ꯄꯨꯝꯅꯃꯛ welcome." ꯁꯟꯗꯤꯞꯅ, "ꯅꯣꯏ ꯃꯌꯥꯝ ꯃꯔꯛꯇꯩ ꯑꯝꯇ ꯀꯣꯏꯍꯧꯒꯦ꯫" ꯅꯨꯄꯤ ꯑꯃꯅ, "ꯁꯛꯇꯥꯗꯨꯒ꯫" "ꯑꯗꯨꯝ ꯌꯥꯕꯅꯤ꯫" ꯑꯁꯤ ꯍꯥꯏꯔꯒ ꯃꯤꯠꯆꯤ ꯈꯠꯆꯤꯜꯂꯤ꯫ ꯅꯨꯄꯤ ꯑꯃꯁꯨ ꯉꯥꯡ ꯉꯥꯡꯗꯅ ꯆꯪꯉꯛꯏ꯫ ꯃꯥꯂꯦꯝ ꯅꯨꯄꯤꯗꯨ ꯆꯪꯉꯛꯄ ꯎꯕꯗ ꯈꯪꯄ꯭ꯔꯦꯛ ꯍꯦꯛ ꯈꯪꯉꯤ꯫ ꯅꯨꯄꯤꯗꯨꯗ ꯉꯛꯅ ꯌꯦꯡꯗꯨꯅ ꯂꯩ꯫